ꯅꯨꯄꯥꯁꯦ ꯑꯩꯅ ꯃꯇꯧ ꯀꯔꯝꯅ ꯌꯣꯛꯀꯗꯧꯔꯤꯕꯅꯣ? ꯉꯁꯤ ꯅꯪ ꯂꯩꯔꯝꯂꯕꯗꯤ ꯑꯩꯒꯤ ꯀꯪꯂꯤꯕ ꯄꯨꯛꯁꯤꯗ ꯅꯥꯟꯕꯤꯗꯨꯅ ꯑꯩꯒꯤ ꯈꯖꯥꯏꯗ ꯁꯤꯛꯄꯤꯗꯨꯅ ꯅꯨꯡꯁꯤꯅ ꯀꯣꯟꯕꯤꯔꯝꯒꯗꯕꯅꯤ. ꯑꯗꯨꯕꯨ ꯑꯩ ꯉꯁꯤꯗꯤ ꯑꯗꯨꯗꯤ ꯁꯣꯝꯗ ꯑꯣꯟꯁꯤꯜꯂꯣ. ꯅꯝꯖꯥꯁꯤꯃ ꯑꯩ ꯉꯁꯤꯗꯤ ꯃꯨꯟꯅ ꯊꯨꯝꯍꯜꯂꯕꯤ ꯍꯥꯏꯕꯗꯨ ꯑꯣꯏꯔꯦ ꯅꯝꯖꯥ. ꯑꯩꯒꯤ ꯏꯆꯥꯕꯨ ꯍꯥꯠꯄ ꯑꯩ ꯂꯃꯟ ꯈꯨꯝꯒꯅꯤ. ꯍꯥꯏꯔꯁꯨ ꯆꯨꯝꯕꯤ ꯑꯣꯏꯅ ꯇꯧꯔꯤꯁꯤꯗꯤ. ꯃꯌꯥꯝꯒꯤ ꯃꯐꯝꯗ ꯀꯔꯤꯒꯨꯝꯕ ꯑꯝꯇꯪ ꯅꯤꯡꯁꯤꯡꯖꯔꯤ. ꯑꯩꯈꯣꯏꯒꯤ ꯅꯧꯅ ꯅꯝꯒꯗꯧꯔꯤꯕ ꯋꯥꯇꯦꯛꯂꯩꯃ 3ꯒꯤ ꯑꯅꯧꯕ ꯑꯥꯔꯇꯤꯁ ꯈꯔ ꯀꯧꯖꯔꯤ. ꯇꯁꯦꯡꯅ ꯑꯦꯛꯇꯤꯡꯗ ꯏꯟꯇꯔꯦꯁ ꯂꯩꯖꯕ ꯑꯅꯧꯕ ꯑꯥꯔꯇꯤꯁꯁꯤꯡꯅ ꯄꯤꯖꯔꯤꯕ ꯏꯟꯁꯇꯥꯒ꯭ꯔꯥꯝ ꯑꯃꯗꯤ ꯐꯦꯁꯕꯨꯛ ꯂꯤꯡ ꯑꯁꯤꯗ ꯀꯣꯟꯇꯦꯛ ꯇꯧꯕꯤꯌꯨ.